ꯎꯔꯕ ꯁꯦ? ꯄꯩꯁꯥꯁꯦ ꯎꯔꯕ? ꯄꯩꯁꯥꯁꯦ ꯃꯥꯡꯍꯟꯕꯁꯦ꯫ Drop it. ꯀꯩꯁꯤꯗ ꯂꯝꯍꯥꯡ ꯑꯃꯗ꯫ ꯃꯣꯏꯗ꯫ ꯁꯤ ꯂꯣꯏꯔꯒ ꯑꯅꯤ ꯂꯩꯔꯦꯀꯣ, ꯌꯦꯡꯉꯣ꯫ ꯅꯪ ꯌꯦꯡꯉꯣ, ꯅꯪꯗꯤ ꯄꯥꯏꯔꯣꯅꯨ꯫ ꯀꯩꯝ ꯇꯧꯗ꯭ꯔꯦ, ꯏꯆꯝ ꯆꯝꯕꯅꯤꯀꯣ꯫ ꯅꯪ ꯈꯨꯠꯇ ꯁꯨꯃꯥꯏꯅ ꯇꯧ꯫ ꯁꯨꯃꯥꯏꯅ ꯇꯧ꯫ ꯅꯪ ꯃꯩ ꯁꯥ ꯂꯩꯌꯣ꯫ ꯅꯪ ꯁꯤ ꯇꯧ꯫ ꯅꯠꯇꯦ, ꯅꯪꯅ ꯁꯤ ꯇꯧ, ꯁꯤ ꯇꯧ꯫ ꯑꯣꯀꯦ, ꯑꯩꯅ ꯇꯧꯗꯣꯏꯁꯤ ꯁꯤꯅꯤꯗ, ꯁꯨꯃꯥꯏꯅ꯫ ꯎꯔꯦꯅꯦꯀꯣ ꯑꯗꯨꯗꯤ? ꯇꯣ꯫ ꯌꯥꯔꯦꯀꯣ? ꯁꯤ ꯂꯩꯔꯦꯀꯣ? ꯃꯨꯟꯅ ꯌꯦꯡꯉꯨꯀꯣ ꯅꯪꯅ꯫ ꯃꯣꯏ ꯑꯅꯤꯒꯤ ꯃꯤꯠ ꯑꯣꯏꯗꯣꯏꯅꯦꯕ ꯅꯪ꯫ ꯌꯥꯔꯦꯀꯣ? ꯎꯔꯕ? ꯍꯧꯖꯤꯛ ꯔꯕꯔꯁꯦ ꯁꯣꯝꯗ ꯀꯦꯃꯦꯔꯥꯔꯣꯝꯗ ꯂꯩꯔꯝꯃꯅꯤ꯫ ꯇꯣ, ꯀꯣ? ꯆꯤꯡꯕ ꯊꯣꯛꯎ ꯌꯥꯔꯣꯏꯀꯣ? ꯃꯊꯛ ꯃꯈꯥ ꯑꯝꯇ ꯌꯥꯔꯣꯏꯀꯣ, ꯃꯨꯟꯅ ꯌꯦꯡꯉꯨꯀꯣ꯫ ꯕ꯭ꯂꯦꯛ ꯁ꯭ꯋꯥꯏ ꯃꯄꯥ꯫ ꯃꯨꯟꯅ ꯌꯦꯡꯉꯨꯀꯣ꯫ One, two. ꯑꯩ ꯈꯣꯡ ꯁꯨꯃꯥꯏꯅ ꯇꯧꯔꯛꯄꯩꯅꯦ ꯆꯣꯡꯈꯠꯂꯤꯗꯣ꯫ ꯐꯥꯎꯗꯣꯛꯈ꯭ꯔꯕ? ꯍꯣꯏ꯫ ꯍꯣꯏ, ꯎꯅꯕ ꯅꯣꯏ ꯑꯅꯤ ꯎꯅꯕ꯫ ꯌꯥꯔꯕ? ꯍꯣꯏ꯫ ꯍꯨꯏꯌꯦ꯫ ꯁꯤꯗ ꯐꯥꯎꯗꯣꯛꯈ꯭ꯔꯗꯤ ꯉꯛꯑꯣꯏꯗ꯭ꯔꯣ? ꯁꯤꯗ ꯐꯥꯎꯗꯣꯛꯈ꯭ꯔꯗꯤ ꯉꯛꯀꯅꯤ꯫ ꯁꯤꯗꯗꯤ ꯐꯥꯎꯗꯣꯛ ꯌꯥꯄꯣꯠꯇꯦ꯫ ꯁꯨꯃꯥꯏꯅ ꯆꯤꯡꯒꯗ ꯑꯩꯅ ꯁꯥꯟꯅꯕ ꯁꯤ ꯂꯩꯔꯁꯦ꯫ ꯀꯩꯅꯣ? ꯀꯔꯤ ꯃꯑꯣꯡ ꯑꯃ ꯇꯧꯕ? ꯈꯨꯠꯇ ꯂꯩ꯫ ꯉꯥꯎꯕꯅꯦ, ꯉꯥꯎꯕꯅꯦꯕ꯫ ꯑꯗꯩ ꯑꯃꯁꯤꯅ ꯈꯨꯠ ꯄꯨꯊꯣꯛꯑꯅꯤ꯫ ꯑꯃꯁꯤꯅ ꯁꯤꯅꯦꯕ꯫ ꯈꯤꯇꯪ ꯋꯥꯡꯊꯣꯔꯛꯑꯣ꯫ ꯁꯨꯃꯥꯏꯅ ꯄꯥꯏꯁꯤꯜꯂꯣ꯫ ꯄꯥꯏꯁꯤꯜꯂꯣ꯫ ꯌꯥꯔꯕ? ꯀꯩ ꯄꯥꯏꯁꯤꯒꯦ? ꯀꯩꯝ ꯄꯥꯏꯗꯕ ꯅꯠꯇ꯭ꯔꯣ? ꯑꯩꯅ ꯄꯥꯏꯗꯣꯏꯅꯦ, ꯁꯨꯃꯥꯏꯅ ꯄꯥꯏꯁꯤꯜꯂꯣ꯫ ꯅꯪ ꯌꯥꯎꯔꯝꯗꯣꯏꯅꯦꯕ꯫ ꯃꯥꯗꯤ ꯀꯩꯝ ꯐꯥꯎꯔꯝꯃꯣꯏꯕ ꯁꯦ꯫ ꯌꯦꯡꯉꯨꯀꯣ꯫ ꯑꯩ ꯄꯥꯏꯗ꯭ꯔꯦꯕ꯫ ꯅꯪꯅ ꯄꯥꯏꯔꯝꯃꯗꯤ ꯅꯪ ꯉꯛꯑꯣꯏꯗ꯭ꯔꯥ? ꯍꯥ? ꯀꯩꯝ ꯐꯥꯎꯗꯕ꯭ꯔꯥ? ꯇꯞꯅ ꯍꯥꯡꯗꯣꯛꯎꯅꯦ꯫ ꯌꯥꯎꯗ꯭ꯔꯤꯁꯤꯗꯤ꯫ ꯑꯗꯨ ꯌꯦꯡꯉꯣ꯫ ꯅꯣꯏ ꯀꯅꯥꯝꯇ ꯎꯍꯧꯗꯕꯅꯦ꯫ ꯁꯤ ꯎꯗꯤ ꯎꯏꯌꯦꯕꯀꯣ꯫ ꯂꯩꯗꯤ ꯂꯩ, ꯅꯣꯏ ꯎꯗꯕꯅꯦ꯫ ꯎꯍꯜꯂꯛꯀꯦ ꯌꯦꯡꯉꯣ꯫ ꯁꯨꯃꯥꯏꯅ ꯀꯥꯞꯄꯅꯤꯅ꯫ ꯊꯛ ꯀꯥꯞꯄ ꯅꯪ ꯂꯥꯏꯕꯛꯇ ꯄꯥꯜꯂꯅꯦꯕ꯫ ꯑꯗꯨ ꯍꯟꯇꯣꯛꯑꯒꯅꯦ, ꯅꯪꯒꯤ ꯂꯩꯖꯨꯡꯗ ꯇꯥꯗꯣꯏꯅꯦ꯫ ꯑꯌꯥ! ꯀꯩꯅꯣ? ꯀꯩꯅꯣ, ꯀꯩꯅꯣ? ꯇꯤꯟꯗꯣ ꯑꯃꯨꯛ ꯐꯥ ꯍꯥꯞꯆꯤꯜꯂꯨ꯫ ꯃꯥꯅ ꯉꯁꯥꯏ ꯇꯨꯃꯤꯟꯅ ꯍꯥꯞꯄꯝꯕꯅꯤ ꯈꯪꯉꯦ꯫ ꯇꯨꯃꯤꯟꯅ ꯍꯥꯞꯇ꯭ꯔꯗꯤ ꯀꯩꯅꯣ? ꯐꯣꯟ ꯍꯥꯞꯀꯗꯣꯏ ꯑꯗꯣ ꯁꯨꯃꯥꯏꯅ꯫ ꯀꯔꯝ ꯀꯥꯟꯗ ꯍꯥꯞꯄꯤꯁꯦ ꯀꯃꯥꯏꯅ ꯈꯪꯒꯅꯤ ꯈꯪꯕ꯭ꯔꯣ? ꯍꯣꯔꯦꯟ ꯅꯪ ꯚꯤꯗꯤꯑꯣ ꯌꯦꯡꯉ ꯈꯪꯅꯦꯕ꯫ ꯅꯪ ꯅꯁꯥ, ꯄꯤꯡꯀꯤ, ꯅꯪ ꯉꯁꯥꯏ ꯄꯩꯁꯥ ꯌꯥꯎꯈꯤ, ꯅꯉꯣꯟꯗ ꯂꯨꯄꯥ 500, 600, ꯆꯨꯝꯕ꯭ꯔꯥ? ꯀꯔꯤ? ꯄꯤꯔꯛꯑꯣ꯫ ꯍꯌꯦꯡ ꯄꯩꯁꯥ ꯃꯥꯡꯒꯅꯤ꯫ ꯀꯩꯅꯣ ꯄꯥꯈꯠꯇꯅ ꯇꯧꯔꯤꯁꯤꯅ? ꯅꯪ ꯎꯗ꯭ꯔꯦ, ꯀꯥꯏ ꯆꯪꯉꯛꯑꯦ? ꯑꯩꯗꯤ ꯑꯩꯒꯤ ꯑꯙꯥꯔ ꯀꯥꯔꯗ ꯀꯩꯅꯣ ꯃꯥꯏ ꯀꯥꯔꯗ ꯌꯥꯎ ꯂꯩꯔꯝꯃꯤꯁꯦ ꯀꯥꯏ ꯈꯜꯂꯤꯅꯦ꯫ ꯇꯥꯗꯧꯔꯦ꯫ ꯇꯥꯡꯉꯦ ꯄꯩꯁꯥ ꯌꯥꯝ ꯃꯥꯡꯉꯦ꯫ ꯁꯤ ꯅꯨꯄꯤꯒꯤꯅꯤꯀꯣ, ꯎꯕ꯭ꯔꯥ? ꯁꯤ ꯎꯕ꯭ꯔꯥ? ꯁꯤꯁꯦ ꯁꯨꯃꯥꯏꯅ ꯇꯛꯀꯗꯕ꯫ ꯁꯨꯃꯥꯏꯅ ꯇꯛꯄ ꯁꯥꯒꯠꯂꯛꯄ ꯅꯞꯄꯒꯅ ꯇꯛꯎ꯫ ꯅꯣꯏ ꯑꯃꯨꯛ ꯈꯔ ꯈꯔ ꯂꯣꯏ ꯇꯛꯎ꯫ ꯑꯃꯃꯝ ꯂꯣꯏ ꯇꯛꯎ, ꯑꯃꯃꯝ꯫ ꯑꯗꯨꯒ ꯌꯥꯔꯀꯥꯟꯗ ꯅꯣꯏꯁꯨ ꯍꯥꯏꯐꯦꯠ ꯅꯥꯕ꯭ꯔꯣ? ꯌꯥꯔꯕ? ꯈꯨꯠ ꯁꯨꯃꯥꯏꯅ ꯂꯩꯌꯨꯀꯣ꯫ ꯍꯥꯏꯗꯤ ꯑꯩꯅ ꯇꯧꯗꯣꯏꯁꯦ ꯁꯨꯃꯥꯏꯅ ꯇꯛꯄꯁꯦ, ꯁꯨꯃꯥꯏꯅ ꯇꯛꯄꯁꯦ, ꯎꯏꯀꯣ? ꯀꯦꯃꯦꯔꯥꯗ ꯌꯦꯡꯉꯨ, ꯑꯥꯗ ꯌꯦꯡꯉꯨ, ꯎꯕ꯭ꯔꯣ? ꯎꯕ꯭ꯔꯥ? ꯃꯨꯟꯅ ꯌꯦꯡꯉꯨꯀꯣ꯫ ꯁꯤ ꯇꯛꯄꯁꯦ ꯅꯞꯄꯛꯀꯅꯦꯕ ꯈꯨꯠꯇ ꯁꯨꯃꯥꯏꯅ ꯅꯞꯄꯛꯇ꯭ꯔꯥ? ꯅꯞꯄꯁꯤ ꯊꯥꯗꯣꯛꯄꯗ ꯄꯥꯏꯕꯁꯦ ꯁꯨꯃꯥꯏꯅ꯫ ꯀꯃꯥꯏꯅ? ꯌꯥꯝ ꯀꯤꯖꯩ꯫ ꯁꯤꯅ ꯀꯩꯒꯤ ꯇꯧꯍꯜꯂꯤꯅꯣ? ꯅꯪꯒꯤ ꯏꯁꯥꯅꯤ, ꯍꯥ? ꯁꯤꯅ ꯀꯩꯒꯤꯅꯣ? ꯅꯣꯏ ꯑꯗꯨꯝ ꯇ꯭ꯔꯥꯏ ꯇꯧꯅꯕꯅꯦ꯫ ꯑꯩ ꯈꯨꯠ ꯁꯥꯍꯜꯂꯤꯔꯣ? ꯈꯨꯠ ꯁꯥꯍꯜꯂꯤ, ꯅꯣꯏ ꯑꯗꯨꯝ ꯇ꯭ꯔꯥꯏ ꯇꯧ꯫ ꯅꯣꯏ ꯑꯗꯨꯝ ꯇ꯭ꯔꯥꯏ ꯇꯧ꯫ ꯌꯥꯕ꯭ꯔꯥ ꯌꯦꯡꯉꯨ꯫ ꯌꯥꯗꯣꯏ ꯃꯥꯟꯗꯦ꯫ ꯁꯨꯃꯥꯏꯅ ꯅꯠꯇ꯭ꯔꯣ? ꯌꯥꯗꯦ꯫ ꯍꯣꯏ, ꯄꯥꯏꯒꯅꯤ ꯇꯧꯏ ꯀꯥꯏ꯫ ꯄꯥꯏꯒꯦ ꯇꯧꯏ ꯀꯥꯏ꯫ ꯑꯩ ꯄꯥꯏꯒꯦ꯫ ꯑꯁ, ꯑꯩ ꯄꯥꯏ꯫ ꯌꯥꯏꯇꯦꯗ꯫ ꯑꯩ ꯄꯥꯏꯒꯦ꯫ ꯄꯥꯏꯗꯧꯔꯦ, ꯄꯥꯏꯗꯧꯔꯦ, ꯄꯥꯏꯗꯧꯔꯦ꯫ ꯈꯨꯕꯤꯅ ꯉꯥꯡ ꯂꯩꯔꯝꯃꯦ꯫ ꯑꯣꯟꯊꯔꯦ꯫ ꯐꯖꯅ ꯄꯥꯏꯌꯣ꯫ ꯍꯦ, ꯄꯥꯏꯔꯣ ꯐꯖꯅ꯫ ꯁꯦ, ꯄꯥꯏꯌꯣ꯫ ꯍꯦ, ꯐꯖꯅ ꯅꯤꯌꯣꯝ ꯆꯨꯝꯅ ꯄꯥꯏꯍꯜꯂꯨ꯫ ꯅꯤꯌꯣꯝ ꯆꯨꯝꯅ ꯄꯥꯏꯍꯜꯂꯨ꯫ ꯄꯥꯏꯔꯣ꯫ ꯃꯥ ꯄꯥꯏꯍꯜꯂꯣ꯫ ꯅꯤꯌꯣꯝ ꯆꯨꯝꯅ ꯄꯥꯏꯍꯜꯂꯣ꯫ ꯅꯤꯌꯣꯝ ꯆꯨꯝꯅ ꯄꯥꯏꯌꯣ꯫ ꯅꯤꯌꯣꯝꯁꯨ ꯂꯥꯜꯂꯦꯕ ꯅꯣꯏ꯫ ꯄꯥꯏꯗꯧꯔꯦ, ꯄꯥꯏꯗꯧꯔꯦ꯫ ꯌꯥꯕꯨ ꯌꯥꯗ꯭ꯔꯦꯗ ꯑꯩꯒꯤꯗꯤ꯫ ꯄꯥꯏꯒꯦ, ꯄꯥꯏꯒꯦ ꯇꯧꯏꯉꯣ꯫ ꯄꯥꯏ ꯄꯥꯏ ꯇꯧꯕ꯭ꯔꯥ? ꯍꯣꯏ꯫ ꯑꯗꯨꯅꯦ꯫ ꯅꯣꯏ ꯁꯨꯝ ꯄ꯭ꯔꯦꯛꯇꯤꯁ ꯇꯧ, ꯍꯥꯏꯗꯤ ꯁꯨꯝ ꯀꯩꯅꯣꯃ ꯐ꯭ꯔꯤꯛꯁꯟ ꯊꯣꯛꯄꯒꯤ ꯑꯣꯏꯔꯝꯒꯅꯤ꯫ ꯄ꯭ꯔꯦꯛꯇꯤꯁꯇꯣ ꯁꯨꯝ ꯇꯧꯔꯒꯗꯤ ꯁꯨꯃꯥꯏꯅ ꯇꯛꯄꯁꯦ, ꯄ꯭ꯔꯦꯛꯇꯤꯁ ꯇꯧꯔꯒ ꯁꯨꯝ ꯄꯥꯏꯔꯛꯀꯅꯤ, ꯁꯨꯃꯥꯏꯅ ꯄꯥꯏꯒꯅꯤ, ꯁꯨꯃꯥꯏꯅ ꯄꯥꯏꯒꯅꯤ꯫ ꯑꯌꯥ꯫ ꯅꯨꯡꯁꯤꯠ ꯀꯌꯥꯝ ꯀꯨꯏꯅ ꯄꯥꯏ ꯉꯝꯒꯦꯅ? ꯑꯗꯨꯝ ꯄꯥꯏꯍꯟꯕ ꯌꯥꯗꯦ, ꯅꯣꯏ ꯅꯈꯨꯠ ꯅꯁꯥ ꯁꯥꯡꯒꯅꯦꯅ ꯇꯧꯕꯅꯤ꯫ ꯁꯦ꯫ ꯅꯈꯨꯠ ꯁꯥꯡꯒꯅꯤ꯫ ꯍꯥꯏꯗꯤ ꯄꯥꯏꯔꯤꯉꯩꯗ ꯄꯥꯏꯁꯤꯜꯂꯛꯑꯒꯗꯤ꯫ ꯆꯣꯠꯂꯦꯕꯗꯣ꯫ ꯍꯌꯦꯡꯗꯒꯤ ꯏꯕꯥꯅꯤ ATM booth ꯆꯠꯇꯕ ꯌꯥꯗꯦ꯫ ꯑꯣ, ꯑꯣ, ꯄꯥꯏꯗꯣꯔꯦ ꯅꯪꯒꯤꯗꯣ꯫ ꯄꯥꯏꯗꯣꯔꯦ, ꯄꯥꯏꯗꯣꯔꯦ꯫ ꯄꯥꯏꯗꯣꯔꯦ, ꯄꯥꯏꯗꯣꯔꯦ꯫ ꯄꯥꯏꯔꯣꯏꯌꯦ, ꯀꯃꯥꯏꯅ ꯄꯥꯏꯗꯣꯏꯅꯣ? ꯅꯣꯏꯅ ꯈꯜꯂꯤꯁꯤ ꯁꯨꯃꯥꯏꯅ ꯇꯧꯔꯒ ꯄꯥꯏ ꯌꯥꯅꯤ꯫ ꯃꯤ ꯂꯥꯏ ꯃꯦꯖꯤꯛ ꯇꯧ ꯇꯥꯕ ꯑꯗꯨꯗꯤ꯫ ꯁꯨꯃꯥꯏꯅ ꯇꯧꯔ ꯄꯥꯏ ꯌꯥꯗꯤ ꯃꯤ ꯂꯣꯏ ꯄꯥꯏ ꯄꯥꯏ ꯂꯣꯏ ꯄꯥꯏ ꯄꯥꯏ ꯂꯩꯔꯅꯤ꯫ ꯄꯥꯏꯔꯣꯏꯌꯦ, ꯇ꯭ꯔꯤꯛꯅꯦ ꯑꯩꯅ ꯇꯧꯔꯤꯁꯦ꯫ ꯑꯁ, ꯀꯔꯤ ꯀꯃꯥꯏꯅ ꯇ꯭ꯔꯤꯛꯅꯣ? ꯍꯥ? ꯑꯝꯇꯁꯨ ꯎꯗꯦ꯫ ꯀꯃꯥꯏꯅ ꯇꯧꯔꯤꯅꯣ ꯑꯗꯨꯗꯤ ꯍꯥꯏꯗꯣꯛꯄ ꯌꯥꯗꯦꯕꯀꯣ꯫ ꯑꯗꯨ ꯁꯤꯗ ꯍꯥꯏꯗꯣꯛꯄ ꯌꯥꯗꯦ꯫ ꯁꯤꯒꯤ ꯀꯣꯂꯣꯝ ꯁꯨꯃꯥꯏꯅ ꯄꯥꯏꯌꯣꯕꯀꯣ꯫ ꯁꯨꯃꯥꯏꯅ ꯄꯥꯏꯌꯣ꯫ ꯁꯨꯃꯥꯏꯅ ꯄꯥꯏꯌꯨꯀꯣ꯫ ꯁꯨꯃꯥꯏꯅ ꯄꯥꯏꯌꯨꯀꯣ꯫ ꯁꯨꯃꯥꯏꯅ ꯄꯥꯏꯌꯨꯀꯣ꯫ ꯀꯥꯝꯕꯁꯨ ꯌꯥꯔꯣꯏꯁꯦ꯫ ꯌꯥꯔꯣꯏ ꯀꯩꯝꯇ꯫ ꯑꯗꯣ ꯅꯪ ꯋꯥꯈꯜꯗ ꯈꯜꯂꯣꯕ꯫ ꯍꯥꯏꯗꯤ ꯀꯅꯥꯒꯨꯝꯕꯅ ꯏꯜꯂꯛꯑꯦꯅ ꯋꯥꯈꯜꯗ ꯈꯜꯂ ꯈꯜꯂꯣꯕꯀꯣ꯫ ꯌꯦꯡꯉꯣ ꯑꯗꯨ ꯃꯅꯨꯡꯁꯤꯗ꯫ ꯆꯥꯔꯂꯤ, ꯆꯥꯔꯂꯤ꯫ ꯆꯥꯔꯂꯤ, ꯆꯥꯔꯂꯤꯒꯤ ꯇꯥꯏꯞꯇꯅꯤꯀꯣ꯫ ꯑꯌꯥ꯫ ꯑꯌꯥ꯫ ꯀꯩꯗꯧꯔꯦ? ꯀꯩꯗꯧꯒꯦꯕ? ꯅꯪ ꯀꯃꯥꯏꯅ ꯇꯧꯔꯛꯀꯦ? ꯀꯩꯅꯣ ꯇꯧꯔꯦ, ꯉꯁꯥꯏ ꯈꯛꯇꯅꯦ꯫ ꯉꯁꯥꯏ ꯈꯛꯇꯅꯦ꯫ ꯈꯪꯕ꯭ꯔꯥ? ꯅꯪꯅ ꯅꯠꯇꯦ, ꯑꯩ ꯈꯦꯠꯄ꯭ꯔꯥ? ꯈꯦꯠꯄ꯭ꯔꯥ? ꯑꯩ ꯈꯦꯠꯄ꯭ꯔꯥ? ꯀꯦꯃꯦꯔꯥꯗ ꯌꯦꯡꯉꯨꯀꯣ, ꯑꯩ ꯀꯩꯝ ꯁꯣꯛꯑꯝꯃꯣꯏ ꯀꯩꯝꯇ꯫ ꯁꯣꯛꯇꯦꯀꯣ? ꯁꯣꯛꯄ꯭ꯔꯥꯅꯦ? ꯁꯣꯛꯇꯦ꯫ ꯑꯗꯨꯅꯦ꯫ ꯈꯔ ꯌꯥꯝ ꯁꯥꯡ ꯇꯧꯍꯜꯂꯣ꯫ ꯀꯦꯃꯦꯔꯥ ꯀꯩꯅꯣ, ꯑꯣ, ꯇꯥꯔꯣꯏ, ꯀꯩꯅꯣ ꯄꯥꯏꯁꯟꯒꯦ꯫ ꯄꯥꯏꯌꯣ꯫ ꯀꯩꯅꯣ ꯄꯥꯏꯁꯟꯒꯦ, ꯇꯥꯔꯣꯏ꯫ ꯄꯥꯏꯁꯜꯂꯣ꯫ ꯈꯨꯕꯤ ꯑꯃ ꯃꯦꯠꯁꯜꯂꯣ꯫ ꯀꯟꯅ ꯄꯥꯏꯗꯤ ꯌꯥꯔꯣꯏ꯫ ꯂꯥꯏ, ꯃꯥꯗꯤ ꯘꯣꯁꯅꯤꯅ ꯃꯥ꯫ ꯆꯥꯔꯂꯤ, ꯆꯥꯔꯂꯤ ꯇꯧꯔꯣ꯫ ꯌꯥꯔꯕꯣ? ꯌꯥꯔꯦ꯫ ꯀꯩ ꯇꯧꯅꯣ? ꯚꯨꯠ ꯂꯥꯛꯇꯧꯀꯥꯟꯗ꯫ ꯚꯨꯠ ꯂꯥꯛꯇꯧꯀꯥꯟꯗ꯫ ꯑꯦ, ꯑꯦ꯫ ꯑꯃꯨꯛ ꯆꯤꯡꯈꯠꯂꯛꯑꯦ ꯍꯟꯗꯛꯇꯤ꯫ ꯍꯩꯅꯗꯦ꯫ ꯍꯩꯅꯗꯦ꯫ ꯀꯔꯤ ꯐꯥꯎꯋꯦ ꯅꯉꯣꯟꯗ? ꯀꯩꯅꯣꯝ ꯐꯥꯎꯕ꯭ꯔꯕ? ꯍꯣꯏ, ꯅꯨꯡꯁꯤꯠ ꯑꯃ ꯂꯥꯛꯄꯩ ꯇꯥꯏꯞꯇ ꯕꯨꯝ ꯕꯨꯝ ꯇꯧꯋꯦ꯫ ꯂꯥꯛꯇꯤ ꯂꯥꯛꯑꯦꯀꯣ ꯑꯗꯨꯗꯤ? ꯍꯣꯏ꯫ ꯈꯪꯗꯦ, ꯀꯅꯥꯅꯣꯁꯨ ꯈꯪꯗꯦ꯫ ꯁꯤ ꯂꯩꯔꯤꯁꯦ ꯑꯩꯈꯣꯏ ꯁꯨꯃꯥꯏꯅ ꯄꯥꯏꯔꯅꯤꯗꯅꯀꯣ꯫ ꯁꯨꯃꯥꯏꯅ ꯇꯛꯇꯣꯏꯅꯦꯕ, ꯑꯗꯨꯒ ꯃꯥꯡꯍꯟꯈꯤꯗꯣꯏꯅꯦ ꯁꯨꯃꯥꯏꯅꯀꯣ꯫ ꯁꯤ ꯂꯩꯊꯣꯛꯍꯜꯂꯣ ꯑꯗꯨ꯫ ꯋꯥꯊꯈ꯭ꯔꯦꯕ꯫ ꯑꯁ, ꯑꯁ, ꯑꯁ꯫ ꯍꯦꯛꯇ ꯃꯝꯇ꯫ ꯑꯁ, ꯑꯁ, ꯈꯨꯅꯣꯛ ꯀꯩꯅꯣ꯫ ꯁꯦ, ꯁꯨꯃꯥꯏꯅ ꯌꯦꯡꯉꯣ, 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 ꯌꯦꯡꯉꯣ꯫ ꯄꯥꯏꯔꯅꯤ, ꯄꯥꯏꯔꯅꯤ ꯁꯦ꯫ ꯑꯗꯨꯒ ꯇꯛꯑꯒ ꯃꯥ ꯁꯤꯗꯩ ꯁꯨꯃꯥꯏꯅ ꯊꯥꯗꯣꯛꯑꯅꯤ ꯍꯥꯏꯅ, ꯁꯨꯃꯥꯏꯅ꯫ ꯈꯪꯉꯦ ꯅꯪꯒꯤꯗꯣ꯫ ꯈꯪꯉꯦ ꯅꯪꯒꯤꯗꯣ꯫ ꯁꯦ, ꯁꯦ꯫ ꯑꯦ, ꯃꯥꯜꯂꯤ, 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 ꯃꯥꯜꯂꯤ꯫ ꯃꯥꯜꯂꯤ, ꯃꯥꯜꯂꯤ, ꯄꯥꯏꯔꯝꯃꯣ꯫ ꯅꯪ ꯍꯥꯏꯈ꯭ꯔꯕ? ꯍꯥꯏꯗꯅ ꯂꯣꯏꯔꯦ꯫ ꯑꯁꯤ ꯍꯩꯕ꯭ꯔꯥꯕ? ꯑꯗꯨ ꯁꯨꯡꯍꯩ꯫ ꯑꯁꯤ ꯍꯩꯖꯕ꯭ꯔꯥꯕ? ꯑꯗꯨ ꯉꯝꯃꯤ꯫ ꯍꯩꯇꯦ, ꯀꯤꯖꯩ, ꯑꯗꯨꯗꯤ ꯕꯦꯁꯤꯛ ꯅꯠꯇꯦ꯫ ꯉꯝꯃꯦ, ꯉꯝꯃꯦ, ꯉꯝꯃꯦ꯫ ꯑꯗꯨꯗꯤ ꯍꯩꯖꯕ꯫ ꯁꯤ ꯈꯨꯠ ꯄꯥꯏ꯫ ꯚꯤꯗꯤꯑꯣ ꯑꯗꯨꯝ ꯅꯝ ꯂꯩ, ꯀꯥꯔꯟ ꯇꯧ ꯂꯩ ꯃꯥꯅ꯫ ꯁꯨꯃꯥꯏꯅ ꯄꯥꯏꯌꯨ꯫ ꯁꯨꯃꯥꯏꯅ ꯇꯧꯗꯣꯏꯅꯦꯕ ꯁꯤꯁꯦ꯫ ꯁꯨꯃꯥꯏꯅ ꯊꯤꯟꯖꯤꯟꯕ, ꯁꯨꯃꯥꯏꯅ ꯊꯤꯟꯖꯤꯟꯕ, ꯁꯨꯃꯥꯏꯅ ꯊꯤꯟꯖꯤꯟꯕ, ꯁꯨꯃꯥꯏꯅ ꯇꯧꯕꯁꯦ꯫ ꯑꯗꯨꯃꯥꯏꯅ ꯁꯦꯝꯕꯗꯁꯨ ꯏꯔꯥꯏ ꯂꯥꯏꯗꯅ ꯁꯦ꯫ ꯑꯗꯨ ꯈꯨꯠ ꯅꯥꯝꯇꯪ ꯇꯧꯗꯣꯏꯕ, ꯈꯨꯠ ꯅꯥꯝꯇꯪ꯫ ꯈꯨꯠ ꯅꯥꯝꯇꯪ ꯍꯧꯖꯤꯛ ꯁꯨꯃꯥꯏꯅ꯫ ꯈꯨꯠ ꯅꯥꯝꯇꯪ ꯇꯧꯔꯣ꯫ ꯍꯩꯔꯣꯏ ꯑꯗꯨꯗꯤ꯫ 1, 2, 3ꯗ ꯊꯨꯕꯤ ꯇꯥꯟꯁꯤꯀꯣ꯫ ꯁꯤ ꯌꯥꯔꯦꯀꯣ, ꯁꯨꯃꯥꯏꯅ ꯄꯥꯏꯅꯔꯣ, ꯁꯨꯃꯥꯏꯅ ꯄꯥꯏꯅꯔꯣ꯫ ꯌꯥꯔꯦꯀꯣ? ꯍꯩꯔꯣꯏ ꯍꯥꯏꯕ꯫ ꯌꯥꯔꯦꯀꯣ? ꯌꯥꯔꯦ, ꯌꯥꯔꯦ, ꯌꯥꯔꯦ꯫ 1, 2, 3꯫ ꯍꯩ! ꯑꯣ, ꯃꯥꯏꯁꯦ ꯁꯨꯃꯥꯏꯅ ꯊꯤꯖꯤꯜꯂꯒ ꯇꯧ, ꯇꯧ꯫ ꯇꯧꯕ ꯑꯣꯏꯔꯝꯅꯤ꯫ ꯇꯧ, ꯇꯧ꯫ ꯑꯁꯨꯝ, ꯑꯁꯨꯝ꯫ ꯁꯨꯃꯥꯏꯅ ꯇꯧꯔꯒ꯫ ꯁꯨꯃꯥꯏꯅ꯫ ꯀꯣ, ꯌꯦꯡꯉꯨꯀꯣ꯫ 1, 2, ꯑꯩ ꯄꯥꯏꯒꯦ꯫ ꯂꯣꯏ ꯄꯥꯏꯒꯦ꯫ ꯂꯣꯏꯀꯣ ꯁꯦ꯫ 1, 2, ꯈꯨꯠ ꯊꯤꯟꯖꯟꯈꯤꯕ ꯑꯣꯏꯔꯝꯅꯤ ꯅꯪꯒꯤꯗꯣ꯫ ꯊꯤꯟꯖꯟꯗꯣꯏꯅꯦ, ꯊꯤꯟꯖꯟꯕꯗꯣ꯫ ꯊꯤꯟꯖꯟꯗꯣꯏꯅꯤ ꯀꯩꯅꯣ, ꯑꯦ, ꯊꯤꯟꯖꯟꯗꯣꯏꯅꯦ ꯅꯪꯒꯤꯗꯣ꯫ ꯁꯨꯃꯥꯏꯅ ꯀꯥꯍꯜꯂꯣ꯫ ꯀꯩ ꯊꯤꯟꯖꯟꯈꯤ? ꯈꯨꯠ ꯁꯤ ꯊꯤꯟꯖꯟꯈꯤꯗꯣꯏꯔꯥ ꯁꯤꯁꯦ? ꯂꯣꯏꯀꯣ ꯁꯦ꯫ ꯑꯩ ꯀꯣꯛ ꯆꯤꯛ ꯃꯥꯜꯂꯦ꯫ 1, 2, 3꯫ ꯊꯥꯔꯛꯇꯧ ꯃꯥꯜꯂꯦ ꯃꯥꯏꯗꯣ꯫ ꯀꯩꯅꯣ ꯑꯩ ꯒ꯭ꯌꯥꯟ ꯇꯥꯗꯦ꯫ ꯑꯣ! ꯇꯥꯔꯦ! ꯑꯩꯗꯤ ꯇꯥꯗꯦ꯫ ꯇꯥꯗꯦ, ꯑꯃ ꯂꯥꯜꯂꯦ꯫ ꯑꯃ ꯂꯥꯜꯂꯦ꯫ ꯑꯃ ꯂꯥꯜꯂꯦ꯫ ꯑꯣ, ꯇꯥꯔꯦ꯫ ꯇꯨꯝꯈ꯭ꯔꯦ꯫ ꯇꯥꯔꯦ꯫ ꯇꯞ ꯇꯞ ꯊꯤꯟꯖꯤꯜꯂꯦ ꯑꯩꯉꯣꯟꯗ꯫ ꯑꯃ ꯊꯥꯏꯅ ꯑꯩꯈꯣꯏꯅ ꯄꯣꯒꯣꯗꯒꯤ ꯂꯥꯛꯄ ꯑꯃ ꯇꯝꯃꯤꯀꯣ꯫ ꯀꯩꯅꯣ ꯊꯧꯔꯤꯒꯤ ꯀꯤꯕꯗꯤ ꯁꯥꯔꯒ ꯂꯧꯊꯣꯛꯈꯤꯕ꯫ ꯑꯣ, ꯄꯣꯒꯣ ꯇꯥꯛꯄ ꯂꯣꯏꯔꯦ꯫ ꯃꯦꯠꯀꯤꯗꯨꯔꯥ? ꯍꯣꯏ꯫ ꯁꯤꯗ ꯇꯧ꯫ ꯃꯃꯤꯡꯗꯣ? ꯔꯣꯕꯤꯟꯁꯟ ꯀꯣ꯫ ꯆꯨꯝꯕ꯭ꯔꯥ? ꯍꯣꯏ꯫ ꯆꯨꯝꯃꯦꯕꯀꯣ? ꯃꯥꯅ ꯏꯕꯅꯦꯕꯀꯣ꯫ ꯌꯨꯝꯅꯥꯛꯇꯤ ꯑꯩꯅ ꯏꯕꯅꯦ ꯇꯨ꯫ ꯑꯩ ꯌꯨꯝꯅꯥꯛꯇꯤ ꯃꯥ ꯏꯗꯦꯕꯀꯣ꯫ ꯌꯨꯝꯅꯥꯛꯁꯦ ꯑꯦꯝꯅ ꯍꯧꯋꯦꯕ꯫ ꯈꯪꯕ꯭ꯔꯥ? ꯑꯦꯝꯅ ꯍꯧꯔ ꯑꯦꯝ ꯂꯣꯏꯁꯜꯂꯦꯕ꯫ ꯈꯪꯕ꯭ꯔꯥ? ꯃꯌꯥꯡ ꯂꯥꯡ, ꯃꯌꯥꯡ ꯂꯥꯡ꯫ ꯍꯥꯏꯗꯤ ꯁꯤ ꯄꯩꯁꯥꯁꯦ, ꯄꯩꯁꯥ ꯃꯥꯡꯍꯜꯂꯤꯁꯦ ꯀꯃꯥꯏꯅꯣ, ꯀꯩꯝ ꯅꯠꯇꯦꯕ, ꯈꯪꯕ꯭ꯔꯥ? ꯄꯩꯁꯥ ꯃꯥꯡꯍꯟꯕ ꯍꯥꯏ ꯁꯤꯅꯦꯕ꯫ ꯁꯤꯗ ꯑꯩꯅ ꯁꯨꯃꯥꯏꯅ ꯊꯝꯕꯁꯦ, ꯁꯤ ꯂꯩꯔꯦ, ꯎꯕ꯭ꯔꯥ ꯁꯦ? ꯀꯦꯃꯦꯔꯥꯗꯤ ꯎꯔꯣꯏ, ꯅꯣꯏ ꯎꯕ꯭ꯔꯥ ꯁꯦ? ꯎꯕ꯭ꯔꯥ? ꯀꯦꯃꯦꯔꯥꯗꯤ ꯍꯥꯏꯐꯦꯠ ꯎꯕ ꯌꯥꯏ꯫ ꯎꯔꯕ ꯁꯦ? ꯄꯩꯁꯥꯁꯦ ꯎꯕ꯭ꯔꯥ? ꯄꯩꯁꯥꯁꯦ ꯃꯥꯡꯍꯟꯕꯁꯦ꯫ ꯍꯥꯏ ꯆꯪꯉꯤ꯫ ꯀꯩꯗꯧꯔꯒꯦ? ꯀꯩꯗꯧꯔꯒꯦ? ꯂꯩꯗꯅꯀꯣ, ꯑꯗꯒꯤ ꯐꯣꯟꯁꯤꯗꯒꯤ ꯑꯗꯨꯃꯥꯏꯅ ꯁꯤꯅꯤꯁꯦ, ꯀꯩꯒꯨꯝꯕ ꯑꯃ ꯂꯩꯔꯦ ꯁꯦ, ꯎꯕ꯭ꯔꯥ? ꯀꯩ ꯃꯈꯨꯟ ꯅꯠꯇꯦꯕ ꯊꯣꯛꯇꯣꯏꯁꯦ, ꯈꯪꯉꯦꯀꯣ ꯁꯦ? ꯂꯩꯔꯦꯕꯀꯣ, 52 ꯀꯥꯔꯗ ꯂꯩꯔꯦꯕꯀꯣ꯫ ꯅꯣꯏ ꯑꯅꯤꯅ ꯐꯖꯅ ꯈꯟꯅꯔꯒ, ꯈꯟꯅꯔꯒ ꯍꯥꯏꯗꯤ ꯈꯟꯅꯔꯒ ꯀꯥꯔꯗ ꯑꯃ ꯈꯜꯂꯣꯕ, ꯑꯦꯅꯤ ꯀꯥꯔꯗ ꯑꯃ ꯍꯦꯛꯇ꯫ ꯅꯣꯏꯅ ꯑꯄꯥꯝꯕ ꯑꯃ ꯈꯜꯂꯣ꯫ ꯀꯔꯤ? ꯍꯦꯛꯇ ꯈꯜꯂꯣ꯫ ꯑꯩ ꯇꯥꯔꯁꯨ ꯌꯥꯏꯌꯦ, ꯑꯃ ꯍꯦꯛꯇ ꯍꯥꯏꯔꯛꯑꯣ꯫ ꯅꯣꯏ ꯑꯅꯤꯅ ꯐꯖꯅ ꯈꯟꯅꯔꯒ, ꯈꯟꯅꯔꯒ ꯍꯥꯏꯗꯤ ꯈꯟꯅꯔꯒ ꯀꯥꯔ ꯑꯃ ꯈꯜꯂꯣꯕ꯫ ꯑꯦꯅꯤ ꯀꯥꯔ ꯑꯃ, ꯑꯃ ꯍꯦꯛꯇ꯫ ꯅꯣꯏꯅ ꯑꯄꯥꯝꯕ ꯑꯃ ꯍꯦꯛꯇ ꯈꯜꯂꯣ꯫ ꯀꯔꯤ? ꯍꯥꯏꯔꯣ꯫ ꯑꯃ ꯍꯦꯛꯇ ꯈꯜꯂꯣ꯫ ꯑꯩ ꯇꯥꯔꯁꯨ ꯌꯥꯏꯌꯦ, ꯑꯃ ꯍꯦꯛꯇ ꯍꯥꯏꯔꯛꯑꯣ꯫ ꯑꯃ ꯍꯦꯛꯇ ꯍꯥꯏꯔꯛꯑꯣ ꯅꯣꯏ ꯑꯅꯤ꯫ ꯇꯥꯍꯟꯗꯕꯤꯗ ꯍꯥꯏꯔꯣ꯫ ꯅꯠꯇꯦ, ꯇꯥꯔꯁꯨ ꯌꯥꯏ ꯍꯥꯏꯕꯗꯤ ꯑꯩꯅ ꯁꯤꯗ ꯑꯣꯜꯔꯦꯗꯤ ꯌꯦꯛꯑꯒ ꯄꯨꯔꯛꯑꯕꯅꯦ, ꯑꯩꯅ ꯈꯜꯂꯤꯁꯦ꯫ ꯕ꯭ꯂꯦꯛ ꯍꯥꯏꯁꯦ꯫ ꯕ꯭ꯂꯦꯛ꯫ ꯀꯔꯝꯕ? ꯀꯤꯡꯒꯤ ꯀꯔꯤ ꯍꯥꯏꯁꯤꯒꯦ? ꯃꯣꯏꯁꯨ ꯇꯥꯅ ꯐꯅ ꯍꯥꯏꯔꯛꯑꯣ, ꯍꯥꯏꯗꯤ ꯃꯣꯏ ꯑꯩꯈꯣꯏ ꯂꯣꯏ ꯈꯪꯅꯕ꯫ ꯑꯗꯣ ꯑꯩ ꯍꯥꯏꯔꯛꯀꯦ꯫ ꯃꯣꯏꯅꯤ ꯀꯥꯔꯗ ꯈꯟꯕ ꯇꯥꯟꯅꯔꯤꯀꯣ꯫ ꯌꯥꯝ ꯃꯔꯨ ꯑꯣꯏꯕꯗꯣ꯫ ꯌꯥꯔꯦ, ꯑꯃ ꯇꯛ ꯇꯛ ꯍꯥꯏꯔꯣ ꯀꯩꯅꯣ꯫ ꯑꯃ ꯁꯨꯃꯥꯏꯅ ꯂꯩꯕꯗꯣ ꯀꯩꯕ? ꯑꯗꯨ ꯈꯪ ꯇꯥꯕ ꯑꯗꯨꯗꯤ꯫ ꯑꯗꯨꯝ ꯇꯥꯕꯗꯨꯔꯣ? ꯍꯣꯏ, ꯍꯣꯏ꯫ ꯀ꯭ꯂꯕꯁ꯫ ꯑꯗꯨ ꯌꯥꯏ, ꯑꯩ ꯈꯪꯉꯁꯨ ꯌꯥꯏ, ꯀꯩꯝ ꯀꯥꯏꯗꯦ꯫ ꯀ꯭ꯂꯕꯁ ꯅꯠꯇ꯭ꯔꯣ? ꯀ꯭ꯂꯕꯁ ꯍꯥꯏꯔꯣ꯫ ꯅꯝꯕꯔ ꯀꯔꯝꯕ? ꯀꯤꯡꯒꯤ, ꯀꯤꯡ, ꯀꯤꯡꯒꯤ ꯀ꯭ꯂꯕ꯫ ꯀ꯭ꯂꯕ꯫ ꯆꯨꯝꯗꯤ ꯆꯨꯝꯃꯦ, ꯃꯥꯁꯦ ꯕ꯭ꯂꯦꯛ ꯁꯨꯃꯥꯏꯅ ꯃꯇꯨꯝ ꯇꯥꯕ ꯅꯠꯇ꯭ꯔꯣ? ꯍꯣꯏ, ꯍꯣꯏ, ꯍꯣꯏ꯫ ꯁꯨꯃꯥꯏꯅ ꯃꯇꯨꯝ ꯑꯍꯨꯝ ꯇꯥꯕꯗꯣ? ꯍꯣꯏ, ꯍꯣꯏ, ꯍꯣꯏ꯫ ꯎ ꯃꯥꯟꯕ ꯆꯤꯔꯤꯌꯥ, ꯀꯤꯡꯒꯤ ꯆꯤꯔꯤꯌꯥ꯫ ꯆꯤꯔꯤꯌꯥ꯫ ꯌꯦꯡꯉꯨꯀꯣ, ꯑꯩ ꯁꯤ ꯀꯥꯔꯗꯁꯤ ꯌꯦꯡꯉꯨꯀꯣ꯫ ꯑꯩ ꯀꯩꯅꯣꯝ ꯍꯥꯏꯒꯦ, ꯋꯥꯔꯤ ꯅꯨꯡꯉꯥꯏꯕ ꯑꯃ ꯂꯤꯒꯦ꯫ ꯎꯕ꯭ꯔꯣ? ꯎꯕ꯭ꯔꯥ? ꯁꯤ ꯎꯏꯀꯣ? ꯑꯥꯗꯤ ꯑꯣꯏꯔꯝꯃꯣꯏ, ꯁꯤ ꯎꯏꯀꯣ? ꯃꯤꯒꯤꯁꯨ ꯎꯕ꯭ꯔꯥ? ꯃꯤꯒꯤꯁꯨ ꯎꯕ꯭ꯔꯥ? ꯍꯥꯟꯅ ꯊꯦꯡꯅꯈ꯭ꯔꯕ ꯁꯤ ꯇ꯭ꯔꯤꯛꯁꯦ? ꯍꯣꯏ, ꯊꯦꯡꯅꯔꯦ꯫ ꯊꯦꯡꯅꯈ꯭ꯔꯦꯕꯀꯣ? ꯑꯗꯨ ꯀꯥꯔꯠꯇꯣ ꯁꯤꯟꯒꯦꯁꯨ ꯌꯥꯔꯦꯀꯣ ꯍꯧꯖꯤꯛ ꯅꯣꯏꯅ꯫ ꯑꯗꯨ ꯀꯤꯡ ꯆꯤꯔꯤꯌꯥ ꯑꯗꯨꯝ ꯑꯣꯏꯍꯜꯂꯁꯦ ꯍꯥꯏꯔꯣ? ꯑꯇꯣꯞꯄ ꯑꯃ ꯁꯤꯟꯒꯦ꯫ ꯑꯇꯣꯞꯄ ꯑꯃ ꯁꯤꯟꯗꯣꯛꯀꯦ ꯃꯣꯏꯅꯤ꯫ ꯌꯥꯏꯌꯦ, ꯍꯥꯏꯔꯣ, ꯍꯥꯏꯔꯣ, ꯍꯥꯏꯔꯣ ꯑꯃ ꯍꯦꯛꯇ꯫ ꯀꯔꯝ ꯍꯥꯏꯅꯣ? ꯑꯦꯀꯥꯒꯤ ꯂꯞꯇ꯫ ꯑꯦꯀꯥꯒꯤ ꯂꯞꯀꯣ? ꯌꯥꯔꯕ? ꯑꯗꯨ ꯌꯥꯔꯕ? ꯍꯣꯏ꯫ ꯌꯥꯔꯦ꯫ ꯁꯤ ꯃꯤꯁꯦ, ꯃꯤꯁꯦ ꯃꯥꯅ ꯇꯣꯟꯇꯣꯟ ꯌꯦꯡꯉꯣ, ꯈꯣꯡꯕꯤ꯫ ꯃꯤꯁꯦ꯫ ꯁꯤ ꯃꯤꯁꯦ꯫